ꯃꯌꯥꯝ ꯈꯣꯡꯖꯣꯝꯗ ꯈꯣꯡꯖꯣꯝ ꯋꯥꯔ ꯃꯦꯃꯣꯔꯤꯌꯦꯜ ꯀꯝꯄ꯭ꯂꯦꯛꯁꯇ ꯃꯌꯥꯝꯁꯨ ꯍꯦꯟꯅ ꯊꯣꯏꯗꯣꯛ ꯍꯦꯟꯗꯣꯛꯅ ꯈꯪꯕꯤꯔꯕ ꯃꯐꯝꯅꯤ꯫ ꯉꯁꯤꯗꯒꯤ ꯑꯃꯨꯛ ꯑꯩꯈꯣꯏ ꯃꯐꯝꯁꯤꯗ ꯆꯦꯟꯕ ꯑꯃꯨꯛ ꯍꯧꯖꯔꯦ꯫ ꯑꯣꯄꯟ ꯖꯤꯝꯗ ꯁꯥꯖꯦꯜ ꯈꯔ ꯇꯧꯖꯒꯦꯀꯣ꯫ Good morning. ꯈꯪꯗꯦ꯫ ꯆꯠꯊꯣꯛꯇꯦ ꯉꯝꯗꯦꯕ ꯅꯨꯡꯉꯥꯏꯗ꯫ ꯌꯥꯝ ꯁꯥꯖꯦꯜ ꯉꯥꯛꯇꯪ ꯇꯧꯖꯒꯦ꯫ ꯀꯦꯃꯦꯔꯥꯁꯦ ꯂꯥꯞꯅ ꯊꯝꯗ ꯌꯥꯔꯣꯏꯌꯦ꯫ ꯊꯝꯐꯝ ꯂꯩꯇ꯭ꯔꯦ ꯀꯦꯃꯦꯔꯥꯒꯤ꯫ ꯅꯨꯡꯉꯥꯏꯗ꯫
ꯑꯍꯜ ꯑꯅꯤ ꯂꯩꯕꯗꯗꯤ ꯈꯨꯡꯖꯣꯝ ꯕꯖꯥꯔꯗ ꯌꯧꯔꯛꯈꯤꯗ꯭ꯔꯦꯅꯦ. ꯑꯣ. ꯑꯃꯨꯛꯀꯁꯨ ꯌꯧꯔꯦ. Good morning, everyone. Niklas. Bahardan singi में ꯕꯥꯔꯗꯤ ꯌꯥꯝꯅꯗꯤ ꯉꯝꯗꯦ ꯑꯗꯣ ꯌꯦꯡꯒꯦ. Marching nungayda. Tang thazirapne. So happy man. Only 10.
Ah. ꯒꯝꯗꯥꯗ ꯁꯥꯒꯠꯄꯁꯤꯗꯤ ꯋꯥꯈꯜ ꯅꯨꯡꯉꯥꯏꯕꯖꯥꯠꯅꯤ ꯃꯤꯁꯤꯗꯤ ꯃꯤꯅ ꯍꯣꯇꯦꯜꯗ ꯊꯣꯔꯛꯄꯗ ꯑꯩꯈꯣꯏꯅ ꯅꯣꯛꯅꯕꯤꯗꯣ ꯑꯌꯨꯛꯇ ꯆꯦꯟꯕꯁꯤꯅ ꯈꯔ ꯅꯨꯡꯉꯥꯏ ꯅꯪ ꯉꯁꯤꯗꯤ ꯂꯣꯏꯁꯤꯟꯖꯔꯒꯦ ꯄꯨꯡꯄꯨ ꯈꯨꯔꯨꯝꯖꯔꯤ. See you next morning everyone. Bye.